Hello ma'am. Ma'am ado ay ngasidi sagol hawai uti charakadoi aduga sina kainoge akoigi kubi leido adugi borane aduga sina yongchak singju leire aduga uti do sida leire tu uti se sagol hawai ga pan ga uti thong maneba aduga sina pafor aduga salad kharaga adu ma'am ai chana batawrage ꯊꯥꯗꯣꯔꯛꯑꯒꯦꯀꯣ ꯂꯥꯏꯒꯤ ꯍꯥꯟꯅ ꯊꯥꯗꯣꯛꯑꯁꯤ ꯑꯗꯣ ꯃꯦꯝ ꯑꯩ ꯍꯩꯗꯔꯛꯑꯒꯦꯁꯦ ꯁꯥꯔꯤ ꯃꯈꯨꯠꯇ ꯇꯩꯔꯦ ꯇꯧꯔꯤꯁꯦ ꯊꯝꯃꯁꯦꯕꯀꯣ 사리 ꯉꯥꯅꯨꯁꯤꯅ ꯑꯩꯅ ꯆꯥꯔꯝꯗꯥꯏꯗ ꯈꯣꯡꯉꯦ 이거 잠깐만 눈 봐. 아마 담아가. खुदिए त पारागेको पाल्न तुम
ꯐꯨꯔꯤꯠꯇ ꯇꯩꯔꯦ ꯇꯦꯡꯁꯤꯟꯒꯦ ꯍꯤꯟꯖꯥꯡꯁꯦ ꯑꯩꯅ ꯈꯔ ꯋꯥꯠꯈ꯭ꯔꯦ ꯆꯥꯛꯀ ꯌꯦꯡꯅꯕꯗ ꯁꯤꯁꯦ ꯀꯣꯕꯤ ꯑꯩꯈꯣꯏꯒꯤ ꯑꯉꯧꯕ ꯅꯠꯇꯦ ꯑꯁꯪꯕꯗ ꯕ꯭ꯔꯣꯀꯣꯂꯤꯗꯣ ꯑꯗꯨꯗꯤ ꯑꯗꯨ ꯃꯌꯥꯝ ꯚꯤꯗꯤꯑꯣ ꯂꯣꯏꯁꯤꯜꯂꯒꯦ ꯑꯩ ꯃꯇꯨꯡꯗ ꯚꯤꯗꯤꯑꯣ ꯑꯃꯒ ꯄꯨꯔ ꯂꯥꯛꯆꯔꯒꯦ ꯊꯦꯡꯛ ꯌꯨ ꯐꯣꯔ ꯋꯥꯆꯤꯡ ꯃꯌꯥꯝ ꯁꯕꯁꯀ꯭ꯔꯥꯏꯕ ꯂꯥꯏꯛ ꯑꯃꯗꯤ ꯁꯤꯌꯔ ꯇꯧꯁꯟꯕꯤꯔꯝꯃꯣ ꯕꯥꯏ